ꯀꯩꯅꯣ ꯅꯪ ꯇꯧꯔꯤꯗꯣ? ꯀꯔꯤ ꯇꯧꯔꯤꯅꯣ ꯍꯥꯏꯕ? ꯃꯤꯒꯤ ꯃꯅꯤꯡ ꯃꯌꯥ ꯋꯥꯈꯣꯡ ꯇꯨꯈꯣꯡ ꯆꯤꯡꯉꯤꯁꯦ ꯀꯩ ꯍꯥꯏꯅꯣ? ꯃꯔꯝꯗꯤ ꯋꯥꯕꯅ ꯅꯣꯛꯄꯁꯦ꯫ ꯑꯗꯨꯝ ꯚꯤꯗꯤꯑꯣꯗ ꯀꯩꯗ ꯑꯩꯈꯣꯏꯅ ꯑꯗꯨꯝ ꯅꯣꯛꯄ ꯈꯣꯠꯄ ꯑꯗꯨꯝ ꯉꯥꯏꯍꯥꯛꯀꯤ ꯑꯗꯨꯝ ꯑꯩꯈꯣꯏ ꯗꯥ ꯈꯣꯏꯕꯥꯅꯤ ꯐꯥꯒꯤ ꯖꯣꯒꯥꯏ ꯇꯧꯅꯔꯒ ꯑꯗꯨꯝ ꯅꯣꯛꯅ ꯈꯦꯅ ꯑꯗꯨꯝ ꯇꯧꯕꯒꯤ ꯋꯥꯅꯤꯀꯣ꯫ ꯑꯗꯣ ꯃꯌꯥꯝꯅꯗꯤ ꯈꯜꯂꯝꯒꯅꯤ ꯌꯥꯝ ꯅꯨꯡꯉꯥꯏꯅ ꯑꯩꯈꯣꯏꯁꯦ ꯂꯩ ꯍꯥꯏꯅ ꯈꯜꯂꯝꯒꯅꯤꯀꯣ꯫ ꯃꯅꯨꯡꯒꯤ ꯑꯩꯈꯣꯏꯒꯤ ꯇꯦꯟꯁꯟ, ꯃꯅꯨꯡꯒꯤ ꯑꯩꯈꯣꯏꯒꯤ ꯅꯨꯡꯉꯥꯏꯇꯕ, ꯃꯅꯨꯡꯗ ꯑꯩꯈꯣꯏꯅ ꯑꯣꯝꯆꯥꯛꯅꯕ ꯂꯩꯔꯤꯕ ꯃꯌꯥꯝꯁꯤꯗꯤ ꯃꯌꯥꯝꯅ ꯈꯪꯕꯤꯕ ꯅꯠꯇꯦꯕꯀꯣ꯫ ꯉꯝꯃꯗꯤ ꯐꯥꯖꯧ ꯊꯃꯣꯏꯒꯤ ꯇꯦꯂꯪꯒꯥ, ꯂꯪꯆꯥꯛꯇ ꯀꯤꯁꯤ ꯀꯤꯍꯧꯗꯅ ꯊꯥꯔꯕꯤ꯫ ꯍꯦꯜꯂꯣ ꯑꯦꯕ꯭ꯔꯤꯋꯥꯟ, ꯒꯨꯗ ꯃꯣꯔꯅꯤꯡ ꯃꯌꯥꯝ꯫ ꯑꯁꯤ ꯎꯆꯦꯛꯁꯦꯀꯣ, ꯌꯦꯡꯉꯨꯅꯦ, ꯊꯣꯡꯅꯥꯎꯁꯤꯗ ꯇꯣꯛ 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 ꯍꯥꯏꯅ ꯌꯩꯗꯣꯏꯅꯦꯕꯀꯣ꯫ ꯁꯨꯃꯥꯏꯅ ꯅꯨꯃꯤꯠꯀꯤꯅꯤ ꯂꯥꯛꯏꯁꯦ, ꯅꯨꯃꯤꯠꯀꯤ ꯂꯥꯛꯑꯒ ꯑꯩꯈꯣꯏ ꯍꯧꯗꯣꯛꯇꯣꯏꯅꯦꯕ꯫ ꯍꯧꯗꯣꯛꯄ ꯃꯤꯟꯁ, ꯃꯣꯏꯒꯤ ꯑꯁꯤꯒꯤ ꯒ꯭ꯂꯥꯁꯁꯤꯒ ꯃꯣꯏꯒꯤ ꯀꯩꯅꯣ ꯇꯥꯕꯗꯣ, ꯃꯣꯏꯒꯤ ꯃꯤꯔꯨꯝ ꯇꯥꯕꯗꯣ, ꯑꯗꯨꯗꯨꯒ ꯇꯧꯔꯤꯅꯦꯕꯀꯣ꯫ ꯑꯗꯣ ꯃꯌꯥꯝ ꯇꯧꯔꯤꯁꯤ ꯌꯦꯡꯉꯨ, ꯅꯣꯛꯅꯤꯡꯗ꯭ꯔꯥ? ꯊꯤꯡꯕ ꯉꯝꯗꯦ꯫ ꯀꯦꯖꯕꯁꯤꯅꯅꯦ ꯃꯍꯥꯕꯂꯤ, ꯃꯍꯥꯕꯂꯤꯅ ꯀꯦꯖꯕꯁꯤꯗꯤ꯫ ꯃꯌꯥꯝ, ꯍꯧꯖꯤꯛ ꯑꯩꯈꯣꯏ ꯗꯥꯒ ꯑꯩꯒ ꯍꯧꯖꯤꯛ ꯀꯣꯏꯀꯣꯏ ꯆꯠꯂꯤ꯫ ꯑꯩꯗꯤ ꯀꯅꯥ? ꯑꯩꯁꯤ ꯀꯅꯥ ꯍꯥꯏꯔꯤꯅꯤ? ꯅꯪꯅ ꯀꯩꯅꯣ, ꯑꯩꯈꯣꯏ ꯑꯅꯤꯒꯤ ꯄꯨꯂꯤꯁꯀꯤ ꯃꯆꯥ꯫ ꯕꯣꯗꯤꯒꯥꯔꯗ꯫ ꯈꯨꯠꯅ ꯈꯣꯛꯄ ꯉꯝꯗꯅ ꯆꯥꯅ ꯈꯣꯛꯑꯦ꯫ ꯃꯌꯥꯝ, ꯍꯧꯖꯤꯛꯁꯦ ꯁꯤꯒꯤ ꯆꯥꯔꯥꯁꯦ ꯃꯃꯥꯡꯗ ꯑꯩꯈꯣꯏ ꯃꯃꯥꯡꯒꯤ ꯀꯩꯅꯣꯗ ꯆꯠꯂꯤꯅꯤ꯫ ꯂꯧꯍꯧꯗꯕ ꯖꯥꯠꯅꯤ꯫ ꯍꯥ? ꯁꯤ ꯀ꯭ꯋꯥ ꯆꯥꯔꯥꯁꯦ ꯂꯧꯍꯧꯗꯕ ꯖꯥꯠꯅꯤ꯫ ꯀꯥꯔꯟꯇ ꯉꯥꯡꯉꯤꯉꯣ ꯁꯤ ꯅꯨꯄꯥꯁꯦ꯫ ꯁꯤ ꯀ꯭ꯋꯥ ꯆꯥꯔꯥꯁꯦ ꯐꯖꯅ ꯂꯧꯍꯧꯗꯕ ꯖꯥꯠꯅꯤ, ꯐꯖꯅ ꯃꯑꯣꯡ ꯇꯧꯏ꯫ ꯁꯤꯁꯨ ꯁꯤꯗ꯭ꯔꯤ ꯃꯥꯁꯦ꯫ ꯑꯃꯨꯛ ꯍꯥꯏꯔꯦ꯫ ꯑꯁꯤ ꯀ꯭ꯋꯥ ꯆꯥꯔꯥꯁꯦ ꯅꯔꯁꯔꯤꯗꯐꯥꯎ ꯐꯪꯗꯕ ꯀ꯭ꯋꯥ ꯆꯥꯔꯥꯅꯤ꯫ ꯀꯔꯝꯕ? ꯁꯤ, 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 ꯁꯤ꯫ ꯁꯤ ꯐꯖꯅ ꯐꯩ, ꯐꯖꯅ, ꯐꯖꯅ ꯄꯥꯜꯂꯦ ꯍꯥꯏꯔꯤꯁꯦ꯫ ꯑꯩꯈꯣꯏ ꯂꯧꯁꯤꯔꯣ ꯆꯥꯔꯥ? ꯆꯥꯔꯥ ꯂꯧꯗꯣꯏꯅꯤ꯫ ꯅꯪ ꯐꯖꯅ ꯂꯩꯔꯦ ꯁꯤꯗ꯫ ꯁꯤ ꯐꯖꯅ ꯂꯩꯔꯦ꯫ ꯂꯧꯔꯦ꯫ ꯃꯃꯥꯡꯗ ꯗꯥ ꯑꯩꯈꯣꯏ ꯑꯅꯤ ꯊꯕꯛ ꯑꯃ ꯆꯠꯂꯤꯅꯦꯕꯀꯣ꯫ ꯁ꯭ꯋꯥꯏꯗ ꯃꯌꯦꯛ ꯈꯨꯁꯦꯡ ꯑꯃ ꯇꯧꯏ, ꯁ꯭ꯋꯥꯏ ꯃꯐꯝꯁꯦ ꯌꯦꯡꯉꯨꯅꯦ, ꯌꯦꯡꯉꯨꯅꯦ꯫ ꯀꯩꯅꯣꯗꯣ? ꯀꯩꯅꯣ ꯃꯊꯪ ꯃꯊꯪ ꯄꯤꯊꯔꯛꯏꯅꯦ, ꯏꯆꯥꯅꯨꯄꯤꯁꯤꯅ ꯕꯣꯔꯣꯏ ꯑꯁꯨꯕ ꯑꯃ ꯄꯤꯊꯔꯦ꯫ ꯃꯌꯥꯝꯁꯦ ꯕꯣꯔꯣꯏ ꯑꯁꯨꯕ ꯆꯥꯒꯦ꯫ ꯃꯥ ꯀꯩꯅꯣꯅꯦ? ꯊꯨꯝ ꯌꯥꯎꯔꯝꯃꯣꯏꯁꯦ ꯈꯟꯖꯕ, ꯌꯥꯎꯕ ꯖꯥꯠꯂꯣ? ꯌꯥꯎ, ꯈꯪꯗꯦ꯫ ꯑꯆꯧꯕ ꯃꯥꯡꯗ ꯄꯤꯖꯒꯦ ꯇꯧꯔꯒꯦ ꯑꯩꯅ꯫ ꯂꯥꯛ, ꯂꯥꯛ, ꯂꯥꯛ꯫ ꯅꯄꯥ ꯑꯆꯧꯕꯔꯥ? ꯑꯩꯁꯨꯅꯦ꯫ ꯉꯁꯥꯏ꯫ ꯅꯍꯥꯟꯈꯩ ꯆꯠꯄꯗꯨꯅ ꯑꯋꯥꯡꯗ, ꯉꯁꯤ ꯆꯠꯂꯤꯁꯤꯅ ꯈꯥꯗꯀꯣ꯫ ꯅꯪ ꯀꯩꯒꯤꯅꯣ ꯆꯠꯈꯠꯂꯤꯗꯣ? ꯀꯩ ꯃꯥꯜꯂꯤ? ꯃꯔꯨꯁꯦ ꯂꯧꯊꯣꯛꯄ ꯌꯥꯏ꯫ ꯅꯨꯡꯁꯥ ꯃꯩꯁꯥꯁꯤꯒ ꯂꯣꯏꯔꯦ ꯁꯛꯁꯤꯗꯤ꯫ ꯃꯌꯥꯝ ꯑꯩꯈꯣꯏ ꯃꯃꯥꯡꯗ ꯆꯠꯂꯤꯁꯦ ꯁꯨꯝ ꯌꯦꯡꯍꯜꯂꯛꯀꯦ ꯀꯩꯒꯤꯅꯣ, ꯌꯦꯡꯍꯜꯂꯛꯀꯦ ꯀꯩꯒꯤꯅꯣ ꯍꯥꯏꯅꯀꯣ꯫ ꯆꯠꯃꯤꯟꯅꯁꯤ ꯉꯥꯏꯈꯣꯅꯦ꯫ ꯆꯪꯉꯁꯤ ꯂꯥꯛꯑꯣ, ꯅꯨꯡꯁꯥ ꯈꯨꯁꯥ ꯑꯃ ꯅꯪꯒꯟꯗ ꯐꯨꯊꯔꯛꯏ꯫ ꯅꯪꯒꯟꯒ ꯂꯣꯏ ꯀꯥꯔꯅꯤ꯫ ꯑꯩꯒꯤ ꯈꯪꯉꯥꯎꯗ ꯅꯥꯟꯊꯔꯛꯑꯕ꯫ ꯃꯁꯤ ꯅꯨꯄꯥ ꯀꯥꯔꯟ ꯅꯨꯄꯥꯅꯤ, ꯍꯩꯅꯗꯕꯅ ꯑꯩꯗꯤ꯫ ꯃꯤꯅ ꯈꯟꯒꯅꯤ, "ꯀꯩꯅꯣ ꯃꯣꯏꯁꯦ ꯅꯍꯥꯟꯉꯩꯒꯤ ꯁꯨꯃꯥꯏꯅ ꯆꯠꯇꯕꯅꯤ, ꯉꯁꯤ ꯊꯣꯛꯂꯛꯏꯁꯦ ꯀꯩꯒꯤ ꯑꯣꯏꯖꯥꯠꯅꯣ?" ꯀꯥꯏꯅ꯫ ꯅꯠꯇ꯭ꯔꯥ? ꯀꯩꯒꯤꯅꯣ? ꯈꯪꯗꯦ, ꯑꯩꯈꯣꯏꯁꯨ ꯀꯩꯒꯤ, ꯑꯩꯁꯨ ꯀꯩꯒꯤꯅꯣ ꯈꯟ ꯆꯧꯁꯦ ꯍꯥꯏꯅ ꯆꯠꯂꯤꯅꯤ꯫ ꯀꯨꯏꯔꯦ ꯃꯃꯥꯡ ꯊꯣꯛꯇꯕ, ꯊꯣꯛꯎꯁꯦ ꯍꯥꯏꯅ ꯉꯁꯤ꯫ ꯃꯃꯥ ꯃꯄꯥ ꯊꯣꯛꯇꯕ ꯀꯌꯥꯝ ꯀꯨꯏꯔꯦ ꯌꯦꯡꯉꯨ꯫ ꯑꯁꯦꯡꯒꯤ ꯑꯗꯨꯝ ꯊꯣꯛꯏꯔꯣ? ꯑꯗꯨꯝ ꯊꯣꯛꯏꯅꯤ꯫ ꯌꯥꯏ ꯑꯗꯨꯗꯤ꯫ ꯊꯕꯛ ꯑꯃ ꯑꯣꯏꯔꯕ ꯅꯪ ꯐꯨꯔꯦ ꯅꯪ꯫ ꯅꯨꯡꯒꯤꯅꯤ ꯍꯥꯏꯕ, ꯃꯤ ꯍꯥꯏꯔꯒ꯫ ꯁꯤꯗꯤ ꯇꯥꯅꯤꯡꯕ ꯆꯠꯂꯨꯔꯁꯤ꯫ ꯀꯩꯅꯣ ꯅꯪ ꯇꯧꯔꯤꯗꯣ? ꯀꯔꯤ ꯇꯧꯔꯤꯅꯣ ꯍꯥꯏꯕ? ꯃꯤꯒꯤ ꯃꯅꯤꯡ ꯃꯌꯥ ꯋꯥꯈꯣꯡ ꯇꯨꯈꯣꯡ ꯆꯤꯡꯉꯤꯁꯦ ꯀꯩ ꯍꯥꯏꯅꯣ? ꯃꯅꯝꯁꯤꯅ ꯃꯀꯣ꯫ ꯑꯩ ꯄꯦꯜꯂꯦ, ꯑꯩꯗꯤ꯫ ꯅꯨꯄꯤ ꯂꯨꯝꯃꯤꯔꯣ ꯅꯪꯒꯤꯗꯣ? ꯍꯥ? ꯅꯨꯄꯤ ꯂꯨꯝꯕ ꯀꯥꯏꯗ꯭ꯔꯣ? ꯀ꯭ꯋꯥ ꯆꯥꯔꯥ? ꯀ꯭ꯋꯥ ꯆꯥꯔꯥ ꯐꯖꯕ ꯑꯃ ꯂꯩꯔꯦ ꯑꯗꯨꯒꯁꯨ꯫ ꯑꯩꯈꯣꯏ ꯗꯥꯒ ꯆꯠꯃꯤꯟꯅꯕꯁꯤꯗꯤ ꯅꯣꯏꯒꯦ ꯈꯪꯗꯦ, ꯈꯨꯆꯠꯁꯤꯅ ꯃꯑꯣꯡ ꯃꯑꯣꯡ ꯆꯠꯂꯤ꯫ ꯍꯧꯖꯤꯛ ꯑꯃꯨꯛ ꯈꯨꯆꯠ ꯇꯧꯈꯔꯦ꯫ ꯗꯥ ꯌꯥꯝ ꯅꯣꯛꯍꯜꯂꯛꯀꯅꯨ, ꯑꯩ ꯌꯥꯗꯦ ꯏꯕꯨꯡꯉꯣ꯫ ꯕꯥ, ꯕꯥ꯫ ꯑꯣꯔꯥ꯫ ꯍꯦꯔꯥ, ꯇꯨꯃꯁꯦ꯫ ꯑꯩ ꯁꯤꯔꯦ꯫ ꯃꯃꯥꯡꯗ ꯂꯩꯕ꯫ ꯍꯣꯏ꯫ ꯇꯜꯂꯤꯕꯣ ꯅꯪꯁꯦ, ꯇꯧꯔꯛꯀꯅꯨ ꯑꯗꯨꯃꯥꯏꯅ꯫ ꯇꯧꯅꯕꯗ꯫ ꯇꯧꯅ ꯏꯀꯥ ꯀꯥ ꯂꯥꯎꯗꯣꯔꯦ ꯃꯤ ꯃꯃꯥꯡꯗ꯫ ꯇꯧꯒꯅꯨ ꯍꯥꯏꯗꯤ꯫ ꯑꯩ ꯄꯨꯛ ꯊꯦꯡꯉꯔꯦ, ꯕꯕꯥ꯫ ꯋꯥꯕꯅ ꯅꯣꯛꯄꯁꯦ꯫ ꯃꯃꯥ! ꯑꯩ ꯉꯝꯗ꯭ꯔꯦ ꯆꯠꯄ꯫ ꯑꯩ ꯉꯝꯗ꯭ꯔꯦ꯫ ꯃꯁꯤ ꯌꯥꯝ ꯐꯠꯇꯕ ꯃꯤꯅꯤ꯫ ꯆꯥꯔꯤꯁꯦ ꯉꯝꯗ꯭ꯔꯦꯕ꯫ ꯑꯩ ꯉꯝꯃꯔꯣꯏ꯫ ꯑꯩ ꯉꯝꯃꯔꯣꯏ꯫ ꯑꯩ ꯇꯧꯔꯔꯣꯏ꯫ ꯅ ꯇꯧꯅꯨ, ꯁꯨꯝ ꯆꯠꯂꯣꯕ꯫ ꯑꯩ ꯍꯟꯈ꯭ꯔꯒꯦ꯫ ꯑꯩ ꯍꯟꯈꯤꯗꯣꯏꯕ ꯑꯗꯨꯃꯥꯏꯅ ꯇꯧꯔꯗꯤ꯫ ꯍꯟꯗꯛ ꯍꯦꯛ ꯇꯧꯔꯣ꯫ ꯍꯟꯈꯤꯗꯣꯏꯅꯦ ꯑꯩꯗꯤ꯫ ꯁꯥꯎꯅꯤꯡꯉꯛꯄ ꯍꯥꯏꯁꯦ꯫ ꯑꯗꯨꯝ ꯇꯤꯄꯤꯒ ꯇꯥꯏꯅꯦ꯫ ꯃꯌꯥꯝꯁꯦ ꯒꯥꯔꯤ ꯁꯣꯔꯣꯛ ꯂꯩꯔꯦ ꯑꯗꯨ꯫ ꯏꯃꯥ, ꯉꯁꯤ ꯑꯥꯕ ꯆꯠꯂꯨꯁꯦ꯫ ꯃꯃꯥ, ꯑꯥꯕ ꯆꯠꯂꯨꯁꯦ ꯉꯁꯤ꯫ ꯀꯥꯏꯗ ꯆꯠꯄ ꯑꯥꯕ? ꯈꯣꯡꯕꯧ, ꯈꯣꯡꯅ꯫ ꯑꯥꯕꯧ ꯆꯠꯁꯤ ꯀꯥꯏꯅꯦ꯫ ꯉꯁꯤ ꯑꯥꯕ ꯆꯠꯁꯤ꯫ ꯅꯦ, ꯁꯤ ꯇꯤꯟꯅ ꯈꯟꯖꯜꯂꯝꯃꯦꯅꯦ꯫ ꯂꯥꯡ ꯆꯠꯁꯤꯕ ꯉꯁꯤ? ꯀꯨꯏꯔꯦ ꯊꯣꯡꯒꯥꯟ ꯊꯣꯛꯂꯛꯇꯕ ꯑꯩ꯫ ꯑꯣꯀꯥ ꯀꯨꯏꯔꯦꯕꯣ꯫ ꯁꯤ ꯂꯥ ꯆꯠꯁꯤ꯫ ꯃꯌꯥꯝ, ꯑꯩ ꯊꯣꯡꯒꯥꯟ ꯊꯣꯛꯂꯛꯇꯕ ꯑꯣꯀꯥ ꯀꯨꯏꯔꯦ꯫ ꯉꯁꯤ ꯊꯣꯛꯂꯛꯏꯁꯤꯅꯤ꯫ ꯅꯨꯡꯁꯥꯁꯤ ꯃꯃꯥꯏ ꯑꯣꯟꯁꯤꯜꯂ ꯐꯝ ꯂꯩ, ꯃꯃꯥꯏ ꯂꯣꯏꯔꯦ꯫ ꯍꯩ, ꯀꯥ ꯂꯣꯏꯔꯦꯅꯦ꯫ ꯇꯧꯔꯤꯁꯦ ꯌꯦꯡꯉꯨ, ꯑꯥꯗ ꯆꯠꯂ ꯐꯝꯃꯤ ꯌꯦꯡꯉꯨ ꯃꯌꯥꯝ꯫ ꯍꯜꯂꯣꯅꯦ! ꯑꯣ, ꯂꯥꯏ ꯂꯩꯕꯅꯤ, ꯂꯥꯏ, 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 ꯂꯥꯏ꯫ ꯆꯦꯜꯂꯅꯤ ꯌꯦꯡꯉꯨ ꯍꯧꯖꯤꯛ꯫ ꯀꯤꯗꯤ ꯀꯤꯕꯅꯤ ꯂꯥꯏ ꯀꯔꯤ ꯀꯔꯥ ꯍꯥꯏꯕꯁꯦ꯫ ꯅꯪ ꯂꯧꯕꯨꯛꯇ ꯀꯩꯒꯤ ꯆꯦꯜꯂꯨꯏꯕ? ꯀꯩꯒꯤ ꯆꯦꯜꯂꯨꯏꯕ? ꯅꯨꯡꯉꯥꯏ꯫ ꯅꯨꯡꯉꯥꯏꯕ ꯑꯣꯏꯔꯦ? ꯐꯨꯊꯔꯛꯀꯅꯤ꯫ ꯀꯩꯗꯩꯅꯣ ꯑꯩꯈꯣꯏ ꯏꯕꯥꯅꯤ ꯉꯁꯤ ꯇꯧꯔꯤꯁꯦ? ꯑꯗꯨꯅꯦ ꯑꯩꯈꯣꯏꯅꯤꯁꯦ ꯉꯁꯤ ꯇꯧꯔꯤꯁꯦ ꯀꯩꯗꯩꯅꯣ? ꯍꯜꯂꯁꯤ ꯂꯥꯛꯑꯣ꯫ ꯏꯀꯥꯏꯕ ꯑꯃ ꯌꯥꯎꯁꯜꯂꯦ, ꯃꯤꯅ ꯃꯊꯧ ꯂꯩꯇꯕ ꯃꯤ ꯃꯥꯟꯒꯅꯤ꯫ ꯊꯕꯛꯅ ꯕꯨꯝ ꯇꯨꯔꯕ꯫ ꯊꯕꯛꯅ ꯁꯣꯔ ꯍꯣꯟꯕ ꯁꯪꯗ꯭ꯔꯕ ꯀꯥꯟꯁꯤꯗ ꯑꯩꯈꯣꯏꯅꯤ ꯁꯤꯗ ꯂꯥꯛ ꯊꯣꯛꯂꯛ ꯐꯝꯃꯤꯁꯦ ꯀꯩꯒꯤꯅꯣꯕ? ꯑꯝꯇ ꯀꯞꯄꯝꯁꯤ ꯈꯣꯏꯕꯥꯅꯤꯁꯤꯒ꯫ ꯑꯣ, ꯈꯣꯡ ꯑꯝꯇ ꯀꯞꯄꯝꯁꯤꯁꯦ꯫ ꯑꯩ ꯀꯞꯄꯛꯎꯔꯥ? ꯀꯞꯄꯨꯔꯥ? ꯀꯞꯄꯛꯀꯦ, ꯉꯥꯛꯇꯪ ꯂꯩꯔꯒ ꯌꯦꯡꯉꯛꯀꯅꯨ, ꯌꯦꯡꯍꯜꯂꯛꯀꯅꯨ ꯅꯪꯕꯨ꯫ ꯈꯨꯀꯞ ꯊꯤꯕ ꯀꯥꯏꯗ ꯍꯥꯏꯒꯗ꯭ꯔꯕ? ꯍꯜꯂꯁꯤ ꯀꯩꯗꯧꯗꯣꯏꯅꯣꯗ? ꯏꯊꯧ ꯂꯩꯇꯕ ꯑꯗꯨꯃꯥꯏꯅ ꯃꯤ ꯃꯃꯥꯡꯗ ꯐꯖꯗꯦ ꯁꯤ ꯂꯥꯎ꯫ ꯀꯩꯗꯧ ꯊꯣꯛꯂꯛꯏꯅꯣ ꯑꯩꯈꯣꯏ ꯊꯣꯛꯂꯛꯏꯁꯦ? ꯌꯦꯡꯉꯨ ꯌꯥꯗ꯭ꯔꯣ? ꯃꯣꯏ ꯑꯥꯒꯤ ꯆꯪꯉ ꯌꯦꯡꯉꯝꯁꯤ꯫ ꯀꯥꯏꯗ? ꯅꯣꯏ ꯌꯨꯝꯗ? ꯌꯨꯝꯗ ꯅꯠꯇꯦ, ꯑꯗꯨꯝ ꯆꯠꯂ ꯌꯦꯡꯉꯨ꯫ ꯃꯤ ꯌꯨꯝꯗꯒ ꯆꯪꯉꯣꯏ꯫ ꯃꯤ ꯌꯨꯝꯗ ꯆꯪꯕ ꯍꯥꯏꯗꯣ ꯃꯇꯥꯡ ꯆꯥꯗꯦ꯫ ꯑꯩꯈꯣꯏ ꯂꯥꯏ ꯊꯣꯛꯂꯛꯏꯁꯦ꯫ ꯆꯪꯉꯨꯁꯤꯕ, ꯄ꯭ꯂꯤꯖ꯫ ꯑꯗꯨꯝ ꯊꯣꯛꯂꯛꯏꯅꯤꯗ ꯕꯕꯥ ꯑꯩꯈꯣꯏ ꯉꯥꯛꯇꯪ ꯊꯣꯛꯎꯁꯦ꯫ Stick to the plan. ꯗꯥ ꯍꯧꯖꯤꯛ ꯂꯐꯨ ꯁꯣꯏꯖꯔꯤ꯫ ꯇꯟꯒꯤ ꯂꯐꯨ ꯁꯣꯏꯔꯤ꯫ ꯑꯩꯈꯣꯏꯁꯨ ꯑꯝꯇꯪ ꯁꯨꯃꯥꯏꯅ ꯆꯥꯕꯗꯤ ꯌꯥꯕꯅꯤ꯫ ꯊꯨꯝ ꯈꯔ ꯆꯥꯏꯁꯜꯂꯒ꯫ ꯍꯥ? ꯉꯝꯒꯅꯤ꯫ ꯅꯪ ꯉꯝꯒꯗ꯭ꯔꯥ? ꯃꯁꯛꯀ ꯌꯦꯡꯉꯨ, ꯌꯦꯡꯉꯨꯅꯦ꯫ ꯉꯝꯒꯅꯤ꯫ ꯉꯝꯒꯅꯤ ꯀꯥꯏꯅ꯫ ꯆꯥꯎ ꯌꯦꯡꯒꯦ ꯑꯗꯨꯑꯣꯏꯗꯤ꯫ ꯆꯥꯎ ꯌꯦꯡꯒꯦ꯫ ꯑꯗꯨ ꯌꯥꯗꯦ, ꯑꯗꯨ ꯌꯥꯗꯦ꯫ ꯃꯄꯥꯛꯇꯣ, ꯁꯤ ꯃꯄꯥꯛꯁꯤꯃ ꯆꯥꯎ꯫ ꯁꯤꯃ ꯆꯥꯎ꯫ ꯆꯥꯝꯗꯪ ꯇꯨ꯫ ꯎꯖꯗ꯭ꯔꯥ? ꯁꯤꯃ ꯆꯥꯎ, ꯁꯤꯃ ꯆꯥꯎ꯫ ꯀꯥꯏꯈꯔꯦ꯫ ꯀꯥꯏꯊꯣꯛꯈꯔꯦ꯫ ꯐꯖꯅ ꯃꯄꯥꯛ ꯑꯃ ꯁꯣꯏꯖꯧ꯫ ꯆꯥꯝꯗꯪ ꯅꯀꯣꯛ ꯐꯗ꯭ꯔꯦ꯫ ꯃꯅꯨꯡꯁꯤꯗꯤ ꯀꯩꯝ ꯀꯥꯏꯗꯦ꯫ ꯈꯥꯗ꯭ꯔꯥ? ꯈꯥꯗꯦ, ꯊꯨꯝꯃꯦ꯫ ꯊꯨꯝꯃꯦ ꯍꯥꯏꯔ? ꯑꯁꯤ ꯀꯩ ꯂꯐꯨꯅꯣ? ꯀꯩꯅꯣ? ꯃꯌꯥꯝ ꯍꯩ ꯅꯠꯇ꯭ꯔꯥ? ꯆꯥ ꯆꯥꯅꯤꯁꯦ ꯑꯩꯈꯣꯏ꯫ ꯌꯥꯏ, ꯌꯥꯏ꯫ ꯀꯩꯝ ꯇꯧꯗꯦ꯫ ꯃꯥ ꯃꯈꯣꯡ ꯂꯩꯍꯧꯗ꯭ꯔꯕꯣ? ꯂꯩ, ꯃꯈꯣꯡ ꯂꯩ꯫ ꯃꯈꯣꯡ ꯂꯩꯔꯤꯕꯣ? ꯂꯐꯣꯏꯒꯤꯅꯤ, ꯍꯥꯎꯔꯔꯣꯏ, ꯂꯐꯣꯏ ꯄꯥꯟꯕꯒꯤꯅꯤ꯫ ꯂꯐꯣꯏ ꯄꯥꯜꯂꯒ ꯍꯥꯎꯇ꯭ꯔꯣ? ꯆꯥ ꯆꯥꯏꯌꯦ꯫ ꯁꯟꯒꯤ ꯁꯦꯕꯥ ꯇꯧꯖꯔꯤ꯫ ꯑꯩ ꯉꯁꯤ ꯋꯥꯈꯜ ꯅꯨꯡꯉꯥꯏꯇꯦ ꯃꯌꯥꯝ꯫ ꯋꯥꯈꯜ ꯅꯨꯡꯉꯥꯏꯇꯅ ꯉꯁꯤꯁꯦ ꯐꯤ ꯇꯨꯔꯝꯕꯗꯒꯤ ꯋꯥꯈꯜ ꯅꯨꯡꯉꯥꯏꯇꯅ ꯉꯥꯏꯍꯥꯛ ꯍꯤꯞꯄꯨꯔꯦ꯫ ꯍꯤꯞꯇꯦꯗ, ꯑꯗꯨꯝ ꯃꯣꯕꯥꯏꯜ ꯄꯥꯏꯔꯒ ꯂꯩꯔꯨꯕꯅꯤꯗ꯫ ꯋꯥꯈꯜꯁꯨ ꯅꯨꯡꯉꯥꯏꯇꯦ ꯃꯌꯥꯝ꯫ ꯅꯨꯡꯉꯥꯏꯇꯕꯒꯤ ꯃꯔꯝꯁꯨ ꯃꯌꯥꯝꯗ ꯍꯥꯏꯕ ꯇꯜꯂꯤ, ꯍꯥꯏꯕ ꯍꯥꯏꯅꯤꯡꯗꯦ꯫ ꯅꯨꯡꯉꯥꯏꯇꯕꯅꯁꯨ ꯄꯤꯛ ꯊꯜꯂꯤ꯫ ꯈꯪꯗꯦꯗ ꯃꯌꯥꯝ, ꯅꯨꯡꯉꯥꯏꯐꯝ ꯂꯩꯇꯦꯗ ꯑꯩꯒꯤ ꯁꯪꯁꯥꯔꯁꯦ꯫ ꯑꯩꯗꯤ ꯀꯩꯅꯣꯝ ꯎꯍꯧꯔꯤ꯫ ꯑꯩꯗꯤ ꯀꯩꯅꯣꯝ ꯎꯍꯧꯔꯤ꯫ ꯀꯩꯅꯣꯝ ꯎꯍꯧꯔꯤ ꯑꯩꯗꯤ꯫ ꯑꯩ ꯈꯨꯗꯤꯡꯃꯛꯇ ꯅꯪꯗ ꯄꯤꯕꯤꯔꯛꯑꯣꯕ, ꯐꯤ ꯏꯟꯅꯕꯁꯦ ꯅꯨꯡꯉꯥꯏꯇꯦ꯫ ꯑꯩꯗꯤ ꯀꯩꯅꯣꯝ ꯎꯍꯧꯔꯤ꯫ ꯍꯣꯔꯦꯟ ꯀꯦꯃꯦꯔꯥ ꯕꯟ ꯇꯧꯔꯒ ꯌꯦꯡꯍꯟꯒꯦ꯫ ꯐꯗꯤ ꯃꯇꯦꯛ, ꯐꯗꯤ ꯑꯃ ꯁꯨꯃꯥꯏꯅ ꯄꯥꯏꯗꯗꯤ ꯅꯨꯡꯉꯥꯏꯇꯦꯀꯣ ꯃꯌꯥꯝ꯫ ꯃꯌꯥꯝ ꯋꯥꯈꯜ ꯌꯥꯝꯅ ꯅꯨꯡꯉꯥꯏꯇꯦ꯫ ꯋꯥꯈꯜ ꯅꯨꯡꯉꯥꯏꯇꯕꯒꯤ ꯃꯔꯝꯁꯦ ꯑꯁꯤꯅꯤ ꯃꯌꯥꯝ ꯀꯣ꯫ ꯑꯩꯈꯣꯏꯒꯤ ꯍꯧꯖꯤꯛꯇꯤ ꯅꯣꯡꯖꯨ ꯄꯟꯊꯥ ꯌꯧꯔꯛꯇꯣꯔꯦ꯫ ꯅꯣꯡꯖꯨ ꯄꯟꯊꯥ ꯌꯧꯔꯛꯑꯗꯤ ꯑꯩꯅ ꯂꯩꯔꯤꯕ ꯌꯨꯝꯁꯦ, ꯑꯁꯤꯒꯤ ꯃꯐꯝꯁꯤꯗꯤ ꯃꯌꯥꯝꯅꯁꯨ ꯑꯩꯒꯤ ꯍꯥꯟꯅꯒꯤ ꯁꯕꯁꯀ꯭ꯔꯥꯏꯕꯔ ꯏꯆꯤꯟ ꯏꯅꯥꯎꯁꯤꯡ, ꯑꯩꯒꯤ ꯚꯤꯗꯤꯑꯣꯕꯨ, ꯑꯩꯒꯤ ꯕ꯭ꯂꯣꯛꯄꯨ ꯀꯟꯇꯤꯅ꯭ꯌꯨ ꯌꯦꯡꯕꯤꯕ ꯏꯆꯤꯟ ꯏꯅꯥꯎꯁꯤꯡꯅꯗꯤ ꯈꯪꯉꯝꯒꯅꯤꯀꯣ꯫ ꯑꯩꯁꯦ ꯀꯌꯥꯃꯨꯛꯀꯤ ꯃꯇꯤꯛ ꯈꯨꯗꯣꯡꯆꯥꯗꯅ ꯃꯐꯝꯁꯤꯗ ꯂꯩ ꯍꯥꯏꯕꯁꯦ꯫ ꯑꯗꯣ ꯍꯟꯗꯛꯀꯤ ꯅꯣꯡꯖꯨ ꯄꯟꯊꯥꯗ ꯑꯃꯨꯛ ꯏꯁꯤꯡ ꯆꯥꯎꯔꯛꯑꯅꯤ꯫ ꯏꯁꯤꯡ ꯆꯥꯎꯔꯒ ꯑꯃꯨꯛ ꯂꯩꯔꯥꯏꯁꯦ ꯑꯩꯈꯣꯏꯒꯤ ꯄꯨꯈ꯭ꯔꯤ ꯂꯩꯕꯁꯦ, ꯁꯤꯒꯤ ꯃꯄꯥꯟꯁꯤꯗ ꯂꯩꯔꯦꯕꯀꯣ ꯂꯩꯔꯥꯏꯁꯦ꯫ ꯑꯗꯨꯗꯨꯅ ꯑꯗꯨꯒ ꯑꯩꯈꯣꯏꯒꯤ ꯂꯩꯔꯥꯏꯁꯤꯒꯤ, ꯑꯁꯤꯒꯤ ꯂꯩꯕꯥꯛꯁꯦ, ꯑꯁꯤꯒꯤ ꯂꯩꯕꯥꯛꯁꯤꯅ ꯑꯩꯈꯣꯏꯒꯤ ꯂꯩꯕꯥꯛ ꯑꯀꯟꯕ ꯂꯩꯕꯥꯛꯇꯨ ꯅꯠꯇꯦꯕꯀꯣ, ꯑꯩꯈꯣꯏꯒꯤ ꯂꯩꯉꯣꯏ ꯆꯦꯟꯕ ꯂꯩꯕꯥꯛ, ꯕꯣꯔ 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 ꯂꯥꯎꯕ ꯂꯩꯕꯥꯛꯇꯨꯅꯦꯕꯀꯣ꯫ ꯑꯗꯣ ꯑꯗꯨꯗꯨꯅ ꯍꯌꯦꯡ ꯏꯁꯤꯡ ꯆꯥꯎꯔꯒ, ꯅꯣꯡ ꯇꯥꯔꯛꯑꯒ ꯏꯁꯤꯡ ꯆꯥꯎꯔꯒ ꯂꯩꯔꯥꯏꯗ ꯏꯁꯤꯡꯅ ꯇꯞ ꯇꯞ ꯌꯩꯕ ꯃꯇꯝꯗꯨꯗ ꯂꯩꯔꯥꯏꯁꯦ ꯑꯗꯨꯝ ꯑꯣꯜꯔꯦꯗꯤ ꯅꯤꯡꯈꯥꯏꯈꯤꯗ꯭ꯔꯣꯕꯅꯦꯕꯀꯣ, ꯉꯁꯥꯏꯒꯤ ꯂꯩꯕꯥꯛꯇꯣ ꯀꯟꯗꯕꯅꯤꯅꯀꯣ꯫ ꯑꯗꯒꯤ ꯑꯩꯈꯣꯏꯒꯤ ꯄꯨꯈ꯭ꯔꯤ ꯃꯄꯥꯟꯁꯤꯒ ꯍꯧꯖꯤꯛ ꯂꯩꯔꯦ ꯂꯩꯔꯥꯏꯁꯦꯀꯣ꯫ ꯑꯗꯩ ꯄꯨꯈ꯭ꯔꯤꯗꯤ ꯑꯣꯜꯔꯦꯗꯤ ꯀꯨꯠꯅ ꯂꯩꯔꯕꯅꯤꯅ, ꯑꯗꯨꯝ ꯄꯨꯈ꯭ꯔꯤꯁꯤꯗꯤ ꯑꯗꯨꯝ ꯃꯁꯥꯒꯤ ꯀꯨꯠꯅ ꯂꯩꯖꯔꯕꯅꯤꯅ ꯑꯗꯨꯝ ꯏꯁꯤꯡꯗꯤ ꯆꯦꯟꯁꯤꯜꯂꯛꯇ꯭ꯔꯣꯕꯅꯦꯕꯀꯣ꯫ ꯑꯗꯨꯅ ꯑꯩꯒꯤ ꯍꯦꯛ ꯃꯅꯤꯡꯁꯤꯒ ꯂꯩꯔꯥꯏꯁꯦ ꯂꯩꯗ꯭ꯔꯣꯕꯅꯦꯕ, ꯕꯣꯔꯥꯛꯁꯦ ꯆꯦꯟꯗ꯭ꯔꯣꯕꯅꯦꯕꯀꯣ꯫ ꯑꯗꯨꯗꯨꯒꯤ ꯑꯩꯁꯦ ꯍꯧꯖꯤꯛꯁꯦ ꯇꯦꯟꯁꯟ ꯌꯥꯝꯅ ꯑꯣꯏꯌꯦ ꯃꯌꯥꯝ꯫ ꯍꯥꯏꯗꯤ ꯂꯝ ꯃꯆꯦꯠ ꯑꯃꯇꯪ ꯍꯥꯏꯅ ꯑꯩꯅ ꯊꯤꯔꯛꯄꯁꯦ ꯀꯨꯏꯔꯦ꯫ ꯑꯗꯨꯒ ꯁꯦꯜꯁꯨ ꯃꯔꯥꯡ ꯀꯥꯏꯅ ꯂꯩꯕꯗꯣ ꯑꯗꯨꯁꯨ ꯅꯠꯇꯕꯀꯣ꯫ ꯃꯐꯝ ꯆꯥꯅ ꯈꯔ ꯇꯥꯡꯅ ꯃꯐꯝ ꯑꯃꯗ ꯂꯧꯔꯨꯔꯅꯤ ꯍꯥꯏꯗꯨꯁꯨ ꯑꯗꯨꯁꯨ ꯉꯝꯗꯕ꯫ ꯑꯗꯒꯤ ꯁ꯭ꯋꯥꯏꯗ ꯑꯗꯨꯝ ꯑꯩꯅ ꯉꯝꯖꯕ, ꯑꯩꯒꯤ ꯉꯝꯖꯕꯒꯤ ꯃꯇꯨꯡ ꯏꯟꯅ ꯑꯩꯅ ꯂꯧꯖꯒꯦ ꯍꯥꯏꯕꯅ ꯍꯥꯏꯅ ꯁ꯭ꯋꯥꯏꯗ ꯊꯤꯔꯒꯁꯨ ꯐꯪꯗꯕꯀꯣ꯫ ꯑꯗꯨꯅ ꯌꯥꯝꯅ ꯇꯦꯟꯁꯟ ꯑꯣꯏ ꯃꯌꯥꯝ ꯀꯣ꯫ ꯑꯩꯈꯣꯏꯅ ꯑꯗꯨꯝ ꯚꯤꯗꯤꯑꯣꯗ ꯀꯩꯗ ꯑꯩꯈꯣꯏꯅ ꯑꯗꯨꯝ ꯅꯣꯛꯄ ꯈꯣꯠꯄ ꯑꯗꯨꯝ ꯉꯥꯏꯍꯥꯛꯀꯤ ꯑꯗꯨꯝ ꯑꯩꯈꯣꯏ ꯗꯥ ꯈꯣꯏꯕꯥꯅꯤ ꯐꯥꯒꯤ ꯖꯣꯒꯥꯏ ꯇꯧꯅꯔꯒ ꯑꯗꯨꯝ ꯅꯣꯛꯅ ꯈꯦꯅ ꯑꯗꯨꯝ ꯇꯧꯕꯒꯤ ꯋꯥꯅꯤꯀꯣ꯫ ꯑꯗꯣ ꯃꯌꯥꯝꯅꯗꯤ ꯈꯜꯂꯝꯒꯅꯤ ꯌꯥꯝ ꯅꯨꯡꯉꯥꯏꯅ ꯑꯩꯈꯣꯏꯁꯦ ꯂꯩ ꯍꯥꯏꯅ ꯈꯜꯂꯝꯒꯅꯤꯀꯣ꯫ ꯃꯅꯨꯡꯒꯤ ꯑꯩꯈꯣꯏꯒꯤ ꯇꯦꯟꯁꯟ, ꯃꯅꯨꯡꯒꯤ ꯑꯩꯈꯣꯏꯒꯤ ꯅꯨꯡꯉꯥꯏꯇꯕ, ꯃꯅꯨꯡꯗ ꯑꯩꯈꯣꯏꯅ ꯑꯣꯝꯆꯥꯛꯅꯕ ꯂꯩꯔꯤꯕ ꯃꯌꯥꯝꯁꯤꯗꯤ ꯃꯌꯥꯝꯅ ꯈꯪꯕꯤꯕ ꯅꯠꯇꯦꯕꯀꯣ꯫ ꯑꯗꯣ ꯃꯌꯥꯝ, ꯑꯁꯤꯒꯤ ꯋꯥꯁꯤꯁꯨ ꯑꯩꯅ ꯃꯌꯥꯝꯗ ꯁꯤꯌꯔꯕꯨꯗꯤ ꯇꯧꯅꯤꯡꯗꯦ꯫ ꯑꯗꯨ ꯑꯣꯏꯔꯒꯁꯨ ꯑꯩꯅ ꯑꯗꯨꯝ ꯋꯥꯈꯜꯁꯦ ꯉꯁꯤ ꯌꯥꯝ ꯅꯨꯡꯉꯥꯏꯇꯦꯕꯀꯣ꯫ ꯑꯩꯅ ꯋꯥꯈꯜ ꯅꯨꯡꯉꯥꯏꯇꯦ ꯍꯥꯏꯅ ꯑꯗꯨꯝ ꯃꯌꯥꯝꯗ ꯍꯥꯏꯕ ꯇꯥꯔꯒꯗꯤ ꯃꯌꯥꯝꯅ ꯀꯩꯒꯤꯅꯣ ꯍꯥꯏꯅ ꯁꯤꯌꯣꯔ ꯍꯪꯉꯛꯀꯅꯤꯀꯣ꯫ ꯑꯗꯨꯗꯨꯒꯤ ꯑꯗꯨꯝ ꯍꯥꯏꯕꯅꯤꯗ ꯃꯌꯥꯝ꯫ ꯑꯗꯨꯅ ꯂꯝꯁꯤꯁꯨ ꯐꯪꯗꯦꯀꯣ꯫ ꯑꯗꯨꯅ ꯋꯥꯈꯜꯁꯨ ꯌꯥꯝ ꯅꯨꯡꯉꯥꯏꯇꯦ꯫ ꯑꯗꯨꯅ ꯀꯩ ꯍꯥꯏꯒꯅꯤ, ꯍꯌꯦꯡ ꯅꯣꯡꯖꯨ ꯄꯟꯊꯥ ꯃꯇꯝꯗ ꯑꯉꯥꯡꯁꯤꯡꯅ ꯁ꯭ꯀꯨꯜ ꯆꯠꯄ ꯌꯥꯔꯛꯇꯕ, ꯏꯁꯤꯡ ꯆꯥꯎꯁꯜꯂꯛꯄ, ꯏꯁꯤꯡ ꯌꯨꯝꯗ ꯆꯪꯁꯜꯂꯛꯄ, ꯂꯝꯕꯤ ꯊꯣꯡ ꯆꯠꯄ ꯌꯥꯔꯛꯇꯕ, ꯒꯥꯔꯤ ꯄꯨꯊꯣꯛꯄ ꯌꯥꯔꯛꯇꯕ, ꯈꯣꯡꯅ ꯒꯥꯔꯤ ꯄꯨꯊꯣꯛꯄꯗꯤ ꯂꯥꯏꯔꯗꯅ ꯈꯣꯡꯅ ꯐꯥꯎ ꯆꯠꯄ ꯌꯥꯔꯛꯇꯕ ꯃꯇꯥꯡ ꯌꯥꯎꯔꯦꯕꯀꯣ꯫ ꯑꯩꯈꯣꯏ ꯂꯝꯕꯤꯁꯦ ꯑꯁꯨꯛꯀꯤ ꯃꯇꯤꯛ ꯐꯠꯇꯦꯕ꯫ ꯑꯗꯨꯒ ꯑꯩꯈꯣꯏꯒꯤ ꯒꯥꯔꯤ ꯂꯝꯕꯤ, ꯒꯥꯔꯤ ꯁꯣꯔꯣꯛꯇꯒꯤ ꯀꯨꯝꯊꯔꯛꯑꯒꯀꯣ ꯑꯩꯈꯣꯏꯔꯣꯝꯗ ꯆꯪꯉꯛꯄ ꯂꯝꯕꯤꯁꯤꯁꯨ ꯀꯅꯥꯒꯨꯝꯕ ꯑꯩꯈꯣꯏꯒꯤ ꯄꯟꯆꯥꯌꯠꯅꯁꯨ ꯁꯦꯝꯕꯤꯒꯅꯤ ꯍꯥꯏꯕ ꯈꯪꯗ꯭ꯔꯦꯕꯀꯣ꯫ ꯃꯦꯝꯕꯔꯅꯁꯨ ꯍꯟꯅ ꯌꯦꯡꯕꯤꯗ꯭ꯔꯦ, ꯄꯟꯆꯥꯌꯠꯅꯁꯨ ꯍꯟꯅ ꯌꯦꯡꯕꯤꯗ꯭ꯔꯦꯕꯀꯣ꯫ ꯍꯥꯏꯗꯤ ꯑꯩꯈꯣꯏ ꯏꯇꯣꯝꯇꯒꯤ ꯏꯔꯅꯥꯏ ꯇꯥꯔꯦꯕꯀꯣ꯫ ꯑꯗꯨꯗꯨꯅ ꯃꯌꯥꯝ ꯌꯥꯝ ꯁꯥꯊꯤꯅ ꯅꯨꯡꯉꯥꯏꯇꯅ ꯂꯩꯌꯦꯕꯀꯣ ꯑꯩꯈꯣꯏꯅ ꯂꯩꯔꯤꯁꯦ꯫ ꯑꯗꯨꯒꯤ ꯑꯗꯨꯝ ꯈꯜꯂꯒꯀꯣ, ꯅꯣꯡꯖꯨ ꯄꯟꯊꯥ ꯌꯧꯔꯦꯀꯣ, ꯑꯃꯨꯛ ꯑꯩꯈꯣꯏꯒꯤ ꯄ꯭ꯔꯣꯕ꯭ꯂꯦꯝ ꯃꯌꯥꯝꯗꯣ ꯑꯃꯨꯛ ꯂꯣꯏꯅ ꯑꯃꯨꯛ ꯑꯣꯏꯔꯅꯤꯀꯣ ꯍꯥꯏꯅ ꯑꯃꯨꯛ ꯈꯜꯂꯛꯄꯗ, ꯀꯩ ꯍꯥꯏꯒꯅꯤ, ꯑꯗꯨꯝ ꯋꯥꯈꯜꯁꯦ ꯅꯨꯡꯉꯥꯏꯇꯅ, ꯅꯨꯡꯉꯥꯏꯇꯅ ꯀꯞꯁꯨ ꯀꯞꯅꯤꯡꯉꯦ ꯃꯌꯥꯝ, ꯇꯁꯦꯡꯅ ꯍꯥꯏꯔꯕꯗ꯫ ꯑꯗꯨꯕꯨ ꯀꯩꯗꯧꯅꯤ? ꯎꯄꯥꯏ ꯂꯩꯇꯦ꯫ ꯑꯗꯨꯅ ꯍꯧꯖꯤꯛ ꯃꯌꯥꯝ ꯑꯩꯈꯣꯏꯒꯤ ꯂꯩꯔꯥꯏ ꯌꯦꯡꯉꯨꯁꯤ꯫ ꯑꯩꯈꯣꯏꯒꯤ ꯂꯩꯔꯥꯏ ꯃꯄꯥꯟꯗ ꯃꯅꯤ ꯑꯃ ꯊꯣꯛꯂꯛꯑꯦꯕꯀꯣ, ꯃꯅꯤ ꯃꯨꯛꯇꯥ ꯑꯃꯈꯛ ꯊꯣꯛꯂꯛꯑꯦꯕ ꯂꯩꯔꯥꯏ ꯃꯄꯥꯟꯗ꯫ ꯃꯅꯤ ꯃꯨꯛꯇꯥꯁꯦ ꯑꯁꯨꯛ ꯀꯨꯏꯕꯁꯦ ꯊꯣꯛꯑꯣ ꯍꯥꯏꯕꯁꯦ ꯌꯥꯗꯕ, ꯊꯣꯛꯑꯣ ꯍꯥꯏꯕꯁꯦ ꯌꯥꯗꯕ ꯃꯅꯤ ꯃꯨꯛꯇꯥꯁꯤꯅ, ꯈꯪꯕ꯭ꯔꯥ? ꯃꯅꯤꯃꯨꯛꯇꯥꯁꯦ ꯑꯝꯇꯪ ꯊꯣꯛꯑꯗꯤ, ꯊꯣꯛꯑꯗꯤ, ꯊꯣꯛꯑꯗꯤ ꯍꯥꯏꯅ ꯁꯨꯛ ꯀꯨꯏꯕꯁꯦ ꯑꯩꯅꯅꯦ ꯂꯥꯏꯅꯤꯡ ꯀꯌꯥ ꯅꯤꯡꯖꯔꯒ ꯂꯩꯖꯔꯛꯄꯁꯦ ꯍꯟꯗꯛ ꯃꯇꯥꯡꯁꯤꯒ ꯃꯅꯤꯃꯨꯛꯇꯥꯁꯦ ꯊꯣꯛꯂꯛꯑꯦ ꯃꯌꯥꯝ, ꯈꯪꯕ꯭ꯔꯥ? ꯑꯗꯣ ꯃꯅꯤꯃꯨꯛꯇꯥꯗꯣ ꯀꯔꯤꯅꯣ, ꯑꯗꯨꯒ ꯂꯩꯔꯥꯏ, ꯑꯩꯅ ꯍꯧꯖꯤꯛ ꯂꯤꯔꯤꯕ ꯋꯥꯔꯤꯁꯤꯒꯤ ꯃꯇꯨꯡ ꯏꯟꯅ ꯑꯩꯒꯤ ꯕꯣꯔꯥꯛꯀꯤ ꯂꯩꯔꯥꯏꯁꯦ ꯀꯗꯥꯏꯗ ꯂꯩ ꯍꯥꯏꯕꯗꯣ ꯃꯌꯥꯝ ꯌꯦꯡꯍꯟꯖꯔꯛꯀꯦ꯫ ꯑꯗꯨ ꯑꯣꯏꯔꯒꯗꯤ ꯕꯣꯔꯥꯛꯂꯣꯝꯗ ꯆꯠꯂꯁꯤ꯫ ꯗꯥ, ꯅꯪ ꯕꯣꯔꯥ ꯆꯠꯀꯗ꯭ꯔꯥ? ꯃꯅꯤꯃꯨꯛꯇꯥꯗ ꯌꯦꯡꯍꯜꯂꯨꯁꯤ ꯂꯥꯛꯑꯣ꯫ ꯑꯩꯈꯣꯏ ꯗꯥꯁꯨ ꯋꯥꯈꯜ ꯅꯨꯡꯉꯥꯏꯇꯕꯒꯤ, ꯗꯥꯁꯨ ꯋꯥꯈꯜ ꯅꯨꯡꯉꯥꯏꯇꯦꯀꯣ ꯃꯌꯥꯝ꯫ ꯉꯁꯥꯏ ꯑꯩꯒ ꯗꯥꯒꯅ ꯀꯩꯅꯣꯗ ꯆꯠꯂꯨꯏꯗꯣ, ꯀꯩ ꯍꯥꯏꯒꯅꯤ, ꯒꯥꯔꯤ ꯂꯝꯕꯤꯔꯣꯝꯗ ꯆꯠꯂꯨꯏꯗꯣ, ꯑꯗꯨꯒꯤ ꯑꯗꯨꯝ ꯇꯦꯟꯁꯟ ꯑꯣꯏꯃꯟꯈꯤꯅ ꯊꯣꯛꯎꯁꯤ ꯂꯥꯛꯑꯣ, ꯒꯥꯔꯤ ꯁꯣꯔꯣꯛꯂꯣꯝꯗ ꯊꯣꯛꯎꯁꯤ, ꯉꯥꯏꯍꯥꯛ ꯑꯗꯨꯝ ꯑꯃꯒ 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 ꯋꯥꯔꯤ ꯁꯥꯟꯅꯔꯨꯁꯤ ꯍꯥꯏꯅ ꯇꯧꯔꯒ ꯑꯗꯨꯝ ꯊꯣꯛꯎꯕꯅꯦꯕꯀꯣ꯫ ꯑꯗꯨꯅꯤ ꯃꯌꯥꯝ꯫ ꯀꯔꯤꯅꯣ? ꯀꯔꯤ ꯌꯦꯡꯍꯟꯗꯣꯏꯕ? ꯏꯃꯨꯡꯗ꯫ तूने ना जाना दिल ये दीवाना। ꯇꯥ ꯊꯣꯏꯕꯤ꯫ ꯉꯥ? ꯃꯌꯥꯝ, ꯑꯩꯒꯤ ꯃꯅꯤꯃꯨꯛꯇꯥꯗꯣ ꯌꯦꯡꯍꯜꯂꯛꯀꯦ ꯀꯩꯅꯣ ꯍꯥꯏꯅ꯫ ꯁꯦ, ꯑꯩ ꯂꯩꯔꯥꯏ ꯃꯄꯥꯟꯗ ꯂꯥꯛꯑꯦꯀꯣ ꯃꯌꯥꯝ꯫ ꯁꯦ, ꯑꯩꯈꯣꯏꯒꯤ ꯄꯨꯈ꯭ꯔꯤꯗꯤ ꯁꯤꯒ ꯂꯩꯔꯦꯗꯅꯀꯣ, ꯑꯩꯈꯣꯏ ꯄꯨꯈ꯭ꯔꯤꯗꯤ ꯁꯤꯒ ꯂꯩꯔꯦ꯫ ꯌꯥꯝ ꯐꯖꯅ ꯌꯦꯡꯍꯜꯂꯛꯀꯦ꯫ ꯑꯅꯧꯕ ꯑꯩꯒꯤ ꯚꯤꯌꯨꯋꯔꯁꯤꯡꯅꯗꯤ ꯈꯪꯉꯣꯏꯕꯀꯣ, ꯑꯩꯅ ꯂꯤꯕ ꯍꯥꯏꯁꯦ ꯀꯩꯅꯣ ꯍꯥꯏꯕꯗꯣ ꯈꯪꯉꯣꯏꯕꯀꯣ꯫ ꯌꯦꯡꯍꯜꯂꯛꯀꯦꯀꯣ ꯃꯌꯥꯝ꯫ ꯑꯩ ꯑꯃꯨꯛ ꯍꯜꯂꯦ꯫ ꯄꯨꯈ꯭ꯔꯤꯗꯒꯤ ꯇꯧꯔꯒ ꯕꯦꯛ ꯀꯦꯃꯦꯔꯥ ꯇꯧꯔꯒ ꯌꯦꯡꯍꯜꯂꯒꯦꯀꯣ꯫ ꯁꯦ, ꯑꯩꯈꯣꯏ ꯌꯨꯝꯅ ꯁꯤꯗ ꯂꯩꯔꯦꯗꯅ, ꯊꯣꯡꯒꯥꯟꯁꯤꯗ ꯂꯩꯔꯦꯅ, ꯁꯦ ꯄꯨꯈ꯭ꯔꯤꯁꯤꯗ ꯂꯩꯔꯦꯅ, ꯁꯦ ꯁꯤꯗꯩ ꯍꯧꯔꯕꯅꯤ ꯁꯦ ꯄꯨꯈ꯭ꯔꯤꯁꯦꯀꯣ꯫ ꯁꯤ ꯂꯩꯔꯦ, ꯂꯩꯔꯒ ꯂꯩꯔꯥꯏ ꯇꯨ ꯁꯤꯒ ꯂꯩꯔꯤꯅꯦꯕ꯫ ꯑꯩꯈꯣꯏ ꯇꯥ ꯊꯣꯏꯕꯤ ꯑꯥꯗ ꯂꯩꯔꯤꯁꯤꯒ ꯂꯩꯔꯥꯏ ꯂꯩꯔꯤꯅꯦꯕ ꯁꯦ꯫ ꯌꯦꯡꯍꯜꯂꯛꯀꯦꯀꯣ꯫ ꯍꯧꯖꯤꯛ ꯌꯦꯡꯒꯦ ꯃꯃꯥ꯫ ꯁꯦ꯫ ꯃꯌꯥꯝ ꯇꯨ ꯂꯩꯔꯥꯏꯁꯦ ꯁꯤꯒ ꯄꯨꯈ꯭ꯔꯤꯅꯤꯗꯅ ꯁꯦ꯫ ꯁ꯭ꯋꯥꯏ ꯄꯨꯈ꯭ꯔꯤꯁꯦ ꯃꯄꯥꯟꯅꯤ, ꯄꯨꯈ꯭ꯔꯤ ꯃꯄꯥꯟꯅꯦꯕ ꯁꯦ꯫ ꯕꯣꯔꯥꯛꯅ ꯁꯤꯒ ꯂꯩꯔꯦ ꯇꯨ, ꯎꯔꯕ? ꯁꯨꯃꯥꯏꯅ ꯂꯩꯔꯦ ꯁꯦ꯫ ꯁꯦ꯫ ꯃꯌꯥꯝ ꯁꯨꯃꯥꯏꯅ ꯂꯩꯔꯤꯀꯣ ꯑꯩꯒꯤ ꯍꯧꯖꯤꯛ ꯂꯩꯔꯥꯏꯁꯦ꯫ ꯑꯗꯣ ꯃꯥꯒꯤ ꯄꯨꯈ꯭ꯔꯤ ꯃꯄꯥꯟꯁꯤꯒ ꯂꯩꯔꯥꯏꯁꯤꯒ ꯅꯛꯄ ꯆꯥꯡꯁꯦ ꯌꯦꯡꯉꯨ꯫ ꯁꯤꯒꯅ ꯂꯩꯔꯥꯏ ꯂꯩꯔꯦꯗꯅ, ꯁꯤꯒꯅ ꯄꯨꯈ꯭ꯔꯤ ꯃꯄꯥꯟ ꯂꯩꯔꯦꯁꯦ꯫ ꯀꯩꯁꯨ ꯂꯥꯞꯅꯕ ꯀꯩꯅꯣ ꯅꯠꯇꯦꯕ, ꯗꯤꯐ꯭ꯔꯦꯟꯁꯁꯦ ꯌꯥꯝꯅ ꯀꯩꯁꯨ ꯑꯣꯏꯗꯦꯕꯀꯣ꯫ ꯈꯤꯇꯪ ꯁꯤꯒꯩꯅ ꯁ꯭ꯋꯥꯏꯐꯥꯎꯇꯅꯤꯁꯦ, ꯁꯤꯒꯩꯅ ꯁ꯭ꯋꯥꯏꯐꯥꯎꯇꯅꯦꯕ ꯑꯣꯏꯔꯤꯁꯦ꯫ ꯑꯗꯨꯅꯦ, ꯑꯗꯨꯅ ꯍꯧꯖꯤꯛꯄꯨꯗꯤ ꯏꯁꯤꯡꯁꯦ ꯃꯈꯥꯗ ꯂꯩꯔꯤꯕꯀꯣ꯫ ꯑꯗꯣ ꯍꯌꯦꯡꯋꯥꯏ ꯏꯁꯤꯡ ꯆꯥꯎꯔꯛꯄꯗꯗꯤ ꯗꯝ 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 ꯌꯩꯗꯣꯏꯅꯦꯕ꯫ ꯑꯗꯨꯅꯦ ꯃꯌꯥꯝ, ꯁꯟꯁꯦꯠ ꯑꯣꯏꯈ꯭ꯔꯦ꯫ ꯍꯧꯖꯤꯛ ꯁꯟꯁꯦꯠ ꯑꯣꯏꯈꯤꯕꯒꯤ ꯚ꯭ꯌꯨ ꯐꯖꯔꯤꯀꯣ꯫ ꯉꯥꯡꯖꯦꯡꯅꯅꯒ ꯇꯧꯔꯒ ꯃꯅꯤꯃꯨꯛꯇꯥ ꯊꯦꯡꯉꯨꯒꯤꯅꯦ꯫ ꯇꯧꯔꯤ꯫ ꯑꯩꯈꯣꯏ ꯇꯥ ꯊꯣꯏꯕꯤ ꯃꯅꯤꯃꯨꯛꯇꯥꯗꯣ ꯀꯩꯅꯣ ꯍꯥꯏꯌꯦ꯫ ꯃꯌꯥꯝ ꯑꯥꯗ ꯈꯨꯊꯥ ꯃꯄꯥꯟ ꯁꯥꯏꯁꯦ ꯌꯦꯡꯍꯜꯂꯛꯀꯦ ꯃꯌꯥꯝ꯫ ꯈꯨꯊꯥ ꯃꯄꯥꯟ ꯁꯥꯔꯦ ꯇꯨ ꯃꯌꯥꯝ꯫ ꯌꯦꯡꯍꯜꯂꯛꯀꯦ, ꯐꯖꯗ꯭ꯔꯥ? ꯈꯨꯊꯥ ꯃꯄꯥꯟꯁꯦ ꯈꯨꯐꯖ ꯑꯃ ꯇꯧꯕꯅꯤꯀꯣ꯫ ꯁꯤꯒ ꯐꯣꯇꯣ ꯑꯝꯇ ꯀꯥꯞꯀꯦ ꯇꯧꯕ ꯑꯗꯨꯝ ꯉꯝꯗꯅ ꯂꯩꯔꯦ꯫ ꯌꯥꯝ ꯐꯖꯔꯦ ꯈꯨꯊꯥ ꯃꯄꯥꯟꯁꯦ꯫ ꯐꯖꯗ꯭ꯔꯥ ꯃꯌꯥꯝ? ꯐꯖꯕꯩꯗꯤ ꯐꯖꯕꯅꯤꯀꯣ ꯃꯐꯝꯁꯦ ꯌꯥꯝꯅ꯫ ꯂꯩꯔꯥꯏꯁꯦ ꯅꯤꯡꯈꯥꯏꯔꯝꯗꯕ ꯇꯥꯔꯒꯗꯤꯅꯦ ꯑꯇꯩꯁꯦ ꯍꯦꯟꯅ ꯀꯩꯅꯣ ꯇꯧꯒꯗꯕ꯫ ꯑꯣꯟꯊꯅꯤ ꯁꯅꯥꯊꯣꯏꯕꯤ꯫ ꯑꯗꯨꯒ ꯃꯌꯥꯝ, ꯑꯩꯅ ꯃꯅꯤꯃꯨꯛꯇꯥ ꯑꯃ ꯊꯣꯛꯂꯛꯑꯦ ꯍꯥꯏꯕꯗꯣ ꯀꯔꯤꯅꯣ ꯍꯥꯏꯕ ꯃꯇꯝꯗ, ꯁꯤꯒꯤ ꯎꯄꯥꯝꯕꯤꯁꯤꯅꯤꯀꯣ ꯃꯌꯥꯝ꯫ ꯁꯤꯒꯤ ꯎꯄꯥꯝꯕꯤꯁꯤꯅꯤ ꯃꯅꯤꯃꯨꯛꯇꯥ ꯍꯥꯏꯁꯦ꯫ ꯃꯉꯣꯟꯗꯒꯤ ꯑꯩꯈꯣꯏꯅ ꯄꯥꯝꯖꯕ ꯄꯣꯠ ꯈꯔ ꯊꯣꯛꯂꯛꯑꯦ꯫ ꯑꯗꯨꯗꯤ ꯃꯌꯥꯝ, ꯇꯨ ꯇꯟ ꯇꯅꯦ, ꯁꯖꯅꯥꯅꯤꯀꯣ ꯃꯌꯥꯝ꯫ ꯁꯖꯅꯥꯁꯦ ꯁꯨꯃꯥꯏꯅ ꯄꯥꯜꯂꯦ ꯍꯟꯗꯛꯇꯤ꯫ ꯁꯖꯅꯥ, ꯅꯪ ꯑꯣꯟꯊꯖꯅꯤ꯫ ꯅꯪ ꯁꯤꯌꯣꯔ ꯑꯣꯟꯊꯔꯦ ꯉꯁꯤ꯫ ꯊꯨꯅ ꯀꯨꯝꯊꯔꯣ꯫ ꯁꯖꯅꯥ ꯁꯨꯃꯥꯏꯅ ꯄꯥꯜꯂꯦꯀꯣ ꯃꯌꯥꯝ꯫ ꯌꯥꯝꯅꯕꯨꯗꯤ ꯄꯥꯟꯕ ꯅꯠꯇꯦꯕꯀꯣ꯫ ꯑꯩꯅ ꯌꯥꯝꯅ ꯀꯨꯏꯅ ꯉꯥꯏꯖꯔꯛꯄ ꯁꯖꯅꯥ ꯄꯥꯝꯕꯤꯁꯦ ꯌꯥꯝ ꯐꯖꯔꯝꯃꯦ ꯁꯖꯅꯥ ꯄꯥꯝꯕꯤꯁꯦꯀꯣ꯫ ꯍꯧꯖꯤꯛꯇꯤ ꯌꯦꯡꯉꯨꯅꯦ, ꯁꯖꯅꯥ ꯄꯥꯝꯕꯤꯁꯤꯒꯤ ꯃꯈꯣꯡ ꯀꯗꯥꯏꯗ ꯂꯩꯒꯦ ꯌꯦꯡꯉꯨ꯫ ꯇꯨꯁꯦ, ꯁꯤ ꯂꯩꯔꯥꯏ ꯃꯈꯥꯗ ꯌꯥꯟꯊꯔꯒ ꯃꯔꯥ ꯄꯨꯝꯅꯃꯛ ꯂꯩ꯫ ꯑꯁꯤꯒꯤ ꯃꯔꯥꯁꯦ ꯁꯖꯅꯥ ꯄꯥꯝꯕꯤꯁꯤꯒꯤ ꯃꯔꯥꯅꯤ, ꯌꯦꯡꯉꯨ ꯃꯈꯥꯗ ꯌꯥꯟꯊꯔꯤꯁꯦ꯫ ꯁꯖꯅꯥ ꯃꯈꯣꯡꯅ ꯁꯤꯗ ꯂꯩꯔꯤꯅꯦꯕ꯫ ꯁꯖꯅꯥꯁꯦ ꯌꯥꯝ ꯐꯖꯔꯝꯃꯤꯀꯣ꯫ ꯁꯖꯅꯥꯁꯦ ꯒꯦ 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 ꯂꯥꯎꯔꯝꯃꯤ ꯃꯥꯒꯤ ꯄꯥꯝꯕꯤꯁꯦ꯫ ꯁꯦ ꯃꯌꯥꯝꯗꯣ, ꯁꯤ ꯁꯖꯅꯥ ꯂꯩꯔꯦ ꯑꯗꯨ, ꯁꯤꯗ ꯃꯔꯥ ꯂꯣꯏ ꯂꯩꯔꯦ ꯑꯗꯨ꯫ ꯁꯦ, ꯑꯁꯤꯒ ꯄꯥꯜꯂꯤꯅꯦꯕ ꯁꯖꯅꯥꯁꯦ, ꯁꯤꯗꯕꯨ ꯄꯥꯜꯂꯛꯏꯅꯦꯕ ꯁꯖꯅꯥꯁꯦ, ꯌꯦꯡꯉꯨꯅꯦ꯫ ꯉꯛꯇ꯭ꯔꯥ? ꯑꯗꯣ ꯃꯇꯝꯗꯨꯗ ꯑꯩꯅ ꯀꯣ, ꯁꯤ ꯄꯥꯝꯕꯤꯁꯤꯅ ꯐꯖꯔꯤꯉꯩ ꯃꯇꯝꯗꯨꯒ ꯌꯥꯝꯅ ꯁꯖꯅꯥꯁꯦ ꯄꯥꯜꯍꯟꯅꯤꯡꯕꯀꯣ, ꯃꯅꯥꯅ ꯈꯤꯇꯪ ꯌꯣꯝꯊꯔꯒ ꯒꯦ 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 ꯂꯥꯎꯕ ꯃꯇꯝꯗꯣ ꯌꯥꯝ ꯄꯥꯜꯍꯟꯅꯤꯡꯕꯅꯦꯕ ꯑꯩꯅ꯫ ꯑꯗꯨ ꯃꯇꯝꯗꯨꯒꯗꯤ ꯑꯝꯇ ꯄꯥꯜꯂꯨ ꯌꯥꯗꯦ, ꯄꯥꯟꯗꯦ, ꯄꯥꯟꯗꯦ, ꯁꯨꯡ ꯄꯥꯟ ꯄꯥꯟꯗꯦꯕꯀꯣ꯫ ꯑꯩꯗꯤ ꯁꯖꯅꯥ ꯌꯥꯝ ꯄꯥꯝꯃꯦꯕꯀꯣ ꯃꯌꯥꯝ꯫ ꯑꯗꯣ ꯑꯗꯨ ꯃꯇꯝꯗꯨꯒꯗꯤ ꯄꯥꯜꯂꯨ ꯌꯥꯗ꯭ꯔꯦ꯫ ꯑꯗꯨꯒ ꯍꯧꯖꯤꯛꯅꯦ, ꯂꯩꯔꯥꯏꯅ ꯄꯨꯔꯝꯗꯥꯏꯁꯤꯗꯅꯦ, ꯑꯃꯈꯛꯇꯪ ꯑꯣꯏꯁꯨ ꯄꯤꯖꯔꯝꯃꯒꯦ ꯍꯥꯏꯕꯒꯤ ꯃꯇꯥꯒꯨꯝꯅꯤ ꯃꯥꯅꯅꯦ ꯁꯤꯒ ꯌꯥꯟꯊꯔꯒ ꯄꯥꯜꯂꯛꯏꯁꯦꯀꯣ꯫ ꯑꯗꯨꯒ ꯁꯤꯒ ꯃꯄꯥꯟ ꯁꯥꯕꯁꯨ, ꯃꯄꯥꯟꯁꯨ ꯌꯥꯝ ꯁꯥꯏ, ꯃꯄꯥꯟꯁꯨ ꯑꯗꯨꯝ ꯁꯥꯏꯌꯦꯕꯀꯣ꯫ ꯁꯤꯒ ꯃꯄꯥꯟ ꯁꯥꯏ, ꯌꯦꯡꯉꯨꯁꯦ ꯃꯌꯥꯝꯁꯦ꯫ ꯁꯖꯅꯥ ꯃꯄꯥꯟ ꯁꯥꯏꯁꯦ ꯌꯦꯡꯉꯨꯁꯦ꯫ ꯎꯔꯕ? ꯎꯔꯕ ꯁꯖꯅꯥ ꯃꯄꯥꯟ ꯁꯥꯏꯁꯦ? ꯄꯥꯜꯂꯤꯗꯨꯅ ꯊꯨ ꯑꯥꯗ ꯂꯩꯔꯦ꯫ ꯑꯗꯨꯅꯤꯗ ꯃꯌꯥꯝ, ꯑꯩꯅ ꯁꯥꯎꯅꯤꯡꯗꯅ ꯍꯥꯏꯔꯤꯁꯦ, ꯃꯅꯤꯃꯨꯛꯇꯥ ꯑꯃ ꯊꯣꯛꯂꯛꯑꯦ ꯍꯥꯏꯁꯦ꯫ ꯑꯗꯨꯒ